ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯀꯣꯚꯤꯗꯀꯤ ꯑꯅꯤꯁꯨꯕ ꯈꯣꯡꯊꯥꯡ ꯊꯤꯡꯕꯒꯤ ꯇꯉꯥꯏꯐꯗꯕ ꯂꯩ, ꯄ꯭ꯔꯥꯏꯝ ꯃꯤꯅꯤꯁꯇꯔ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯁꯤ ꯆꯤꯐ ꯃꯤꯅꯤꯁꯇꯔꯁꯤꯡꯒ ꯃꯤꯇꯤꯡ ꯄꯥꯡꯊꯣꯛꯇꯨꯅ ꯁ꯭ꯇꯦꯠ ꯈꯔꯗ ꯀꯣꯚꯤꯗ ꯑꯅꯥꯕ ꯃꯁꯤꯡ ꯍꯦꯟꯅ ꯊꯦꯡꯅꯕꯒꯤ ꯅꯨꯡꯅꯥꯡꯕ ꯄꯣꯛꯅꯕ ꯑꯗꯨꯒ ꯁꯦꯟꯇꯔꯁꯨ ꯂꯥꯏꯆꯠ ꯂꯥꯛꯁꯤꯟꯅꯅꯕ ꯄꯥꯛꯁꯤꯟꯅ ꯇꯤꯀꯥ ꯀꯥꯞꯂꯤꯉꯩ ꯃꯔꯛ ꯑꯁꯤꯗ ꯋꯥ ꯈꯟꯅꯈ꯭ꯔꯦ꯫ ꯕꯦꯡꯒꯣꯜꯒꯤ ꯆꯤꯐ ꯃꯤꯅꯤꯁꯇꯔ ꯃꯈꯥ ꯇꯥꯅ ꯕꯦꯅꯔꯖꯤꯅ ꯁ꯭ꯇꯦꯠ ꯑꯦꯁꯦꯝꯕ꯭ꯂꯤ ꯃꯤꯈꯜꯒꯤ ꯚꯣꯠ ꯈꯣꯝꯂꯤ꯫ ꯄ꯭ꯔꯥꯏꯝ ꯃꯤꯅꯤꯁꯇꯔ ꯃꯣꯗꯤꯅ ꯆꯤꯐ ꯃꯤꯅꯤꯁꯇꯔꯁꯤꯡꯒ ꯚꯤꯗꯤꯑꯣ ꯀꯟꯐꯔꯦꯟꯁꯤꯡꯒꯤ ꯈꯨꯠꯊꯥꯡꯗ ꯏꯟꯇꯔꯦꯛ ꯇꯧꯅꯕꯗ ꯃꯈꯥ ꯇꯥꯅ ꯕꯦꯅꯔꯖꯤ ꯌꯥꯎꯗ꯭ꯔꯦ꯫ ꯆꯍꯤ ꯑꯃꯒꯤ ꯃꯃꯥꯡꯗ ꯀꯣꯔꯣꯅꯥ ꯚꯥꯏꯔꯁ ꯂꯥꯏꯆꯠ ꯁꯟꯗꯣꯔꯛꯄꯗꯒꯤ ꯌꯥꯝꯅ ꯇꯣꯏꯅ ꯄꯥꯡꯊꯣꯛꯏ꯫ ꯁꯠꯇꯤꯁꯒꯔꯒꯤ CMꯁꯨ ꯑꯦꯕꯁꯦꯟ ꯑꯣꯏꯈꯤ꯫ ꯃꯍꯥꯛꯀꯤ ꯑꯔꯣꯏꯕ ꯆꯤꯐ ꯃꯤꯅꯤꯁꯇꯔꯁꯤꯡꯒ ꯏꯟꯇꯔꯦꯛꯁꯟ ꯇꯧꯅꯈꯤꯕꯗ ꯄ꯭ꯔꯥꯏꯝ ꯃꯤꯅꯤꯁꯇꯔ ꯃꯣꯗꯤꯅ ꯑꯍꯥꯟꯕ ꯔꯥꯎꯟꯗ ꯍꯦꯜꯊ ꯀꯦꯌꯔ ꯑꯗꯨꯒ ꯐ꯭ꯔꯟꯠꯂꯥꯏꯟ ꯋꯥꯔꯀꯔꯁ ꯀ꯭ꯔꯣꯔ 3ꯔꯣꯝꯗ ꯇꯤꯀꯥ ꯊꯥꯅꯅꯕ ꯊꯕꯛ ꯄꯥꯏꯈꯠꯅꯕ ꯈꯟꯅꯈꯤꯕꯅꯤ꯫ ꯍꯧꯖꯤꯛꯅ ꯆꯍꯤ 60ꯒꯤ ꯃꯊꯛ ꯑꯗꯨꯒ ꯆꯍꯤ 45 ꯍꯦꯜꯂꯕ ꯑꯇꯩ ꯑꯅꯥꯕ ꯂꯣꯏꯅꯕꯁꯤꯡ ꯇꯤꯀꯥ ꯊꯥꯔꯦ꯫ ꯄ꯭ꯔꯥꯏꯝ ꯃꯤꯅꯤꯁꯇꯔꯅ ꯆꯤꯐ ꯃꯤꯅꯤꯁꯇꯔꯁꯤꯡꯗ ꯀꯣꯚꯤꯗ ꯁꯦꯀꯦꯟ ꯄꯤꯛ ꯊꯣꯛꯍꯟꯗꯅꯕ ꯍꯣꯠꯅꯕꯒꯤ ꯇꯉꯥꯏꯐꯗꯕ ꯀꯟꯅ ꯄꯜꯂꯗꯨꯅ ꯃꯥꯏꯀ꯭ꯔꯣ ꯀꯟꯇꯦꯟꯃꯦꯟꯠ ꯖꯣꯟꯁꯤꯡ ꯇꯦꯁ ꯇꯧꯕ ꯍꯦꯟꯒꯠꯍꯟꯅꯕ ꯌꯥꯎꯅ ꯃꯥꯁꯛ ꯎꯞꯇꯕꯁꯤꯡ ꯑꯀꯟꯕ ꯊꯕꯛ ꯄꯥꯏꯈꯠꯅꯕ ꯋꯥꯐꯝꯁꯤꯡ ꯄꯥꯡꯊꯣꯛꯅꯅꯕ ꯍꯥꯏꯈꯤ꯫ ꯑꯩꯈꯣꯏꯅ ꯍꯧꯖꯤꯛ ꯄꯦꯟꯗꯥꯃꯤꯛ ꯑꯁꯤ ꯊꯤꯡꯕ ꯉꯝꯍꯧꯗ꯭ꯔꯕꯗꯤ ꯂꯩꯕꯥꯛ ꯁꯤꯟꯕ ꯊꯨꯡꯅ ꯁꯟꯗꯣꯔꯛꯀꯅꯤ꯫ ꯑꯩꯈꯣꯏꯅ ꯈꯨꯗꯛꯇꯒꯤ ꯃꯁꯤ ꯊꯤꯡꯍꯧꯅꯕ ꯂꯧꯈꯠꯄ ꯌꯥꯕ ꯊꯕꯛ ꯂꯧꯈꯠꯀꯗꯕꯅꯤ ꯍꯥꯏꯅ ꯃꯣꯗꯤꯅ ꯆꯤꯐ ꯃꯤꯅꯤꯁꯇꯔꯁꯤꯡꯗ ꯍꯥꯏꯈꯤ꯫ ꯆꯦꯛꯁꯤꯜꯍꯧꯗꯕꯗꯒꯤ ꯀꯣꯔꯣꯅꯥ ꯊꯦꯡꯅꯕꯗ ꯃꯥꯏ ꯄꯥꯛꯈꯤꯕꯗꯨꯒꯤ ꯊꯥꯖꯕ ꯃꯥꯡꯍꯟꯗꯅꯕ ꯍꯣꯠꯅꯒꯗꯕꯅꯤ ꯍꯥꯏꯅꯁꯨ ꯆꯦꯛꯁꯤꯟꯅ ꯍꯥꯏꯈꯤ꯫ ꯄ꯭ꯔꯥꯏꯝ ꯃꯤꯅꯤꯁꯇꯔꯅ RT-PCR test ꯇꯧꯕ ꯍꯦꯟꯒꯠꯍꯟꯅꯕ ꯑꯗꯨꯒ ꯁꯟꯗꯣꯔꯛꯄꯒꯤ ꯈꯣꯡꯒꯨꯜ ꯂꯤꯅꯕ ꯑꯄꯤꯛꯄ ꯇꯥꯎꯟꯁꯤꯡꯗꯁꯨ ꯃꯤꯠꯌꯦꯡ ꯆꯪꯒꯗꯕꯅꯤ ꯍꯥꯏꯈꯤ꯫ ꯄꯨꯂꯤꯁ, MR ꯑꯃꯗꯤ ꯌꯥꯗꯥ ꯀꯦꯗ꯭ꯔꯤꯒꯥꯎꯅ ꯀꯐ ꯁꯦꯔꯞ ꯀꯣꯟꯅꯅ ꯑꯍꯨꯝ ꯐꯥꯔꯦ꯫ ꯃꯅꯤꯄꯨꯔ ꯁꯔꯀꯥꯔꯒꯤ ꯋꯥꯔ ꯑꯣꯟ ꯗ꯭ꯔꯒꯁꯀꯤ ꯁꯔꯨꯛ ꯑꯃ ꯑꯣꯏꯅ ꯅꯥꯔꯀꯣꯇꯤꯛ ꯁꯦꯜ ꯏꯝꯐꯥꯜ ꯏꯁ ꯑꯃꯗꯤ 38ꯁꯨꯕ AR ꯑꯃꯗꯤ ꯈꯦꯇ꯭ꯔꯤꯒꯥꯎꯒꯤ ꯑꯄꯨꯟꯕ ꯀꯥꯡꯕꯨꯅ ꯉꯔꯥꯡ ꯑꯍꯤꯡ ꯀ꯭ꯌꯥꯝꯒꯩ ꯑꯣꯏꯅꯥꯝ ꯂꯧꯀꯣꯜꯗ ꯊꯤꯕ ꯍꯨꯝꯕꯒꯤ ꯊꯕꯛ ꯆꯠꯊꯕꯗ ꯃꯤꯑꯣꯏ ꯑꯍꯨꯝ ꯀꯐ ꯁꯦꯔꯞ ꯂꯤꯛꯂꯤ 1180ꯒ ꯀꯣꯟꯅꯅ ꯐꯥꯔꯦ꯫ ꯐꯥꯔꯕꯁꯤꯡ ꯉꯁꯤ ꯑꯌꯨꯛ ꯏꯝꯐꯥꯜ ꯏꯁ SP ꯑꯣꯐꯤꯁꯇ ꯄꯥꯎꯃꯤꯁꯤꯡꯒꯤ ꯃꯃꯥꯡꯗ ꯄꯨꯊꯣꯛꯈ꯭ꯔꯦ꯫ ꯐꯥꯔꯕ ꯑꯗꯨ ꯁꯂꯤꯝ ꯃꯂꯤꯛ, ꯆꯍꯤ 41, ꯑꯄꯣꯛꯄ ꯑꯕꯗꯨꯜ ꯁꯂꯥꯝ, ꯈꯦꯔꯒꯥꯎ, ꯆꯟꯗꯝ ꯑꯅꯤꯁ ꯁꯥꯍ, ꯆꯍꯤ 37, ꯑꯄꯣꯛꯄ ꯂꯩꯈꯤꯗ꯭ꯔꯕ ꯀꯂꯤꯝ ꯁꯥꯍ, ꯂꯤꯂꯣꯡ ꯇꯨꯔꯦꯜ ꯑꯍꯟꯕꯤ, ꯑꯃꯗꯤ ꯖꯍꯤꯌꯥ ꯈꯥꯟ, ꯆꯍꯤ 49, ꯑꯄꯣꯛꯄ ꯂꯩꯈꯤꯗ꯭ꯔꯕ ꯍꯦꯂꯥꯂꯨꯗꯤꯟ ꯈꯥꯟ, ꯂꯤꯂꯣꯡ ꯍꯧꯔꯩꯕꯤ ꯃꯈꯥ ꯂꯩꯀꯥꯏꯗꯒꯤꯅꯤ꯫ SP ꯖꯣꯒꯦꯁ ꯆꯟꯗ꯭ꯔꯅ ꯐꯣꯡꯗꯣꯔꯛꯈꯤꯕꯗ, ꯉꯔꯥꯡ ꯑꯍꯤꯡ ꯀ꯭ꯌꯥꯝꯒꯩ ꯑꯣꯏꯅꯥꯝ ꯂꯧꯀꯣꯜꯗ ꯑꯥꯏꯟꯅ ꯌꯥꯗꯕ ꯃꯑꯣꯡꯗ ꯗ꯭ꯔꯒ ꯀꯔꯕꯥꯔ ꯇꯧꯕ ꯈꯔ ꯂꯩꯔꯦ ꯍꯥꯏꯕ ꯑꯀꯛꯅꯕ ꯄꯥꯎ ꯐꯪꯕꯗꯒꯤ ꯅꯥꯔꯀꯣꯇꯤꯛ OC KS ꯗꯦꯕꯀꯨꯃꯥꯔꯅ ꯂꯨꯆꯤꯡꯕ ꯀꯥꯡꯕꯨ ꯑꯃꯗꯤ ꯈꯨꯔꯈꯨꯜꯗ ꯂꯩꯕ 38ꯁꯨꯕ ꯑꯁꯥꯝ ꯔꯥꯏꯐꯜꯁ ꯑꯃꯗꯤ ꯌꯥꯗꯥ ꯈꯦꯇ꯭ꯔꯤꯒꯥꯎꯒꯤ ꯑꯄꯨꯟꯕ ꯀꯥꯡꯕꯨ ꯑꯃꯅ ꯃꯐꯝ ꯑꯗꯨꯗ ꯆꯪꯁꯤꯟꯗꯨꯅ ꯊꯤꯕ ꯍꯨꯝꯕꯗ ꯆꯤꯡꯅꯅꯤꯡꯉꯥꯏ ꯑꯣꯏꯕ ꯃꯑꯣꯡꯗ ꯆꯦꯚ꯭ꯔꯣꯂꯦꯠ ꯀꯥꯔ MS01S 6396 ꯂꯥꯛꯄꯗꯒꯤ ꯈꯥꯝꯗꯨꯅ ꯆꯦꯛ ꯇꯧꯕꯗ ꯃꯤꯑꯣꯏ ꯑꯍꯨꯝ ꯑꯗꯨ ꯀꯥꯔꯇꯨꯟ ꯕꯣꯛꯁ 10ꯗ ꯀꯐ ꯁꯤꯔꯞ 1100 ꯀꯣꯟꯅꯅ ꯐꯥꯒꯠꯈꯤꯕꯅꯤ꯫ ꯃꯁꯤ ꯂꯣꯀꯦꯜ ꯃꯥꯔꯀꯦꯠꯇ ꯂꯨꯄꯥ 2.36 ꯂꯥꯈ ꯔꯣꯝꯒꯤ ꯑꯣꯏꯒꯅꯤ꯫ ꯃꯈꯣꯏ ꯏꯔꯤꯜꯕꯨꯡ ꯄꯨꯂꯤꯁꯇ ꯁꯤꯟꯅꯈ꯭ꯔꯦ꯫ ꯑꯇꯣꯞꯄ ꯄꯥꯎ ꯑꯃꯗꯅ, ꯃꯤꯒ-21 ꯑꯦꯛꯁꯤꯗꯦꯟꯠꯇ ꯄꯥꯏꯂꯣꯠ ꯁꯤꯔꯦ꯫ ꯑꯦꯌꯔ ꯐꯣꯔꯁ ꯄꯥꯏꯂꯣꯠ ꯑꯃ ꯉꯁꯤ ꯑꯌꯨꯛ ꯃꯤꯒ-21 ꯕꯤꯁꯣꯟ ꯑꯦꯌꯔꯀ꯭ꯔꯥꯐ ꯈꯨꯗꯣꯡꯊꯤꯕ ꯊꯣꯛꯄꯗꯒꯤ ꯁꯤꯔꯦ꯫ ꯑꯦꯌꯔꯕꯦꯁ ꯑꯃꯗ ꯂꯥꯟ ꯑꯧꯔꯥꯏꯕꯒꯤ ꯃꯤꯁꯟ ꯑꯃꯒ ꯃꯔꯤ ꯂꯩꯅꯅ ꯑꯦꯌꯔꯀ꯭ꯔꯥꯐ ꯑꯗꯨ ꯄꯥꯏꯈꯠꯂꯛꯄꯗ ꯊꯣꯛꯈꯤꯕꯅꯤ꯫ ꯑꯦꯛꯁꯤꯗꯦꯟꯠ ꯑꯗꯨꯗ air force group captain A Gupta ꯁꯤꯈꯤꯕꯅꯤ꯫ ꯊꯧꯗꯣꯛ ꯑꯗꯨ ꯀꯝꯗꯧꯅ ꯊꯣꯛꯈꯤꯕꯅꯣ ꯍꯥꯏꯕꯗꯨ ꯊꯤꯖꯤꯟꯅꯅꯕ ꯀꯣꯔꯠ ꯑꯣꯐ ꯏꯟꯀ꯭ꯋꯥꯔꯤ ꯇꯧꯅꯅꯕ ꯌꯥꯊꯪ ꯄꯤꯈ꯭ꯔꯦ ꯍꯥꯏꯅ ꯑꯦꯌꯔ ꯐꯣꯔꯁꯀꯤ ꯆꯦꯔꯣꯜ ꯑꯃꯗ ꯍꯥꯏꯔꯦ꯫ ꯚꯣꯄꯥꯜ ꯑꯃꯁꯨꯡ ꯏꯟꯗꯣꯔꯗ ꯉꯁꯤꯗꯒꯤ ꯅꯥꯏꯠ ꯀꯔꯐ꯭ꯌꯨ ꯂꯥꯎꯊꯣꯛꯈ꯭ꯔꯦ꯫ ꯃꯙ꯭ꯌ ꯄ꯭ꯔꯗꯦꯁ ꯒꯚꯔꯟꯃꯦꯟꯠꯅ ꯉꯁꯤꯗꯒꯤ ꯚꯣꯄꯥꯜ ꯑꯃꯁꯨꯡ ꯏꯟꯗꯣꯔꯗ ꯀꯣꯔꯣꯅꯥ ꯚꯥꯏꯔꯁ ꯀꯦꯁ ꯃꯁꯤꯡ ꯍꯦꯟꯒꯠꯂꯛꯄꯗꯒꯤ ꯅꯥꯏꯠ ꯀꯔꯐ꯭ꯌꯨ ꯊꯝꯖꯤꯟꯈ꯭ꯔꯦ꯫ ꯑꯗꯨꯝ ꯑꯣꯏꯅꯃꯛ, ꯖꯕꯜꯄꯨꯔ, ꯒ꯭ꯋꯥꯂꯤꯌꯔ, ꯎꯖꯖꯦꯟ, ꯔꯠꯂꯝ, ꯕꯨꯔꯍꯥꯟꯄꯨꯔ, ꯆꯤꯟꯗꯋꯥꯔꯥ, ꯕꯦꯇꯨꯜ ꯑꯃꯁꯨꯡ ꯈꯥꯔꯒꯣꯟꯒꯤ ꯀꯩꯊꯦꯜꯁꯤꯡꯒꯤ ꯅꯨꯃꯤꯗꯥꯡ ꯄꯨꯡ 10ꯗ ꯂꯣꯟꯒꯗꯕꯅꯤ꯫ ꯁꯤꯇꯤꯁꯤꯡ ꯑꯁꯤꯗꯗꯤ ꯑꯊꯤꯡꯕ ꯑꯁꯤ ꯂꯩꯇꯦ ꯍꯥꯏꯅ ꯆꯦꯔꯣꯜ ꯑꯗꯨꯅ ꯐꯣꯡꯗꯣꯔꯛꯂꯤ ꯍꯥꯏꯔꯤ꯫ ꯅꯥꯀꯜ ꯑꯃꯔꯣꯝꯗ, ꯄ꯭ꯔꯤꯊꯤꯕꯤꯒꯤ ꯃꯅꯨꯡꯗ ꯅꯨꯡꯁꯤꯠ ꯅꯨꯡꯁꯥ ꯁꯦꯡꯗꯕ ꯁꯤꯇꯤ 30 ꯈꯟꯒꯠꯄꯗ ꯁꯤꯇꯤ 22ꯗꯤ ꯏꯟꯗꯤꯌꯥꯗꯒꯤ ꯑꯣꯏꯔꯦ꯫ ꯌꯥꯝꯅ ꯏꯀꯥꯏꯅꯤꯡꯉꯥꯏ ꯑꯣꯏꯕ ꯑꯃꯗ, ꯄ꯭ꯔꯤꯊꯤꯕꯤꯒꯤ ꯈ꯭ꯋꯥꯏꯗꯒꯤ ꯄꯣꯂꯨꯁꯟ ꯊꯣꯛꯄ ꯑꯃꯗꯤ ꯅꯨꯡꯁꯤꯠ ꯅꯨꯡꯁꯥ ꯁꯦꯡꯗꯕ ꯁꯍꯔ 30ꯒꯤ ꯃꯅꯨꯡꯗ 22ꯗꯤ ꯂꯩꯕꯥꯛ ꯑꯁꯤꯗꯒꯤ ꯑꯣꯏꯕ ꯑꯅꯧꯕ ꯔꯤꯄꯣꯔꯠ ꯑꯃ ꯉꯔꯥꯡ ꯐꯣꯡꯈ꯭ꯔꯦ꯫ ꯍꯥꯏꯔꯤꯕ ꯔꯤꯄꯣꯔꯠ ꯑꯁꯤ ꯁ꯭ꯋꯤꯁ ꯑꯣꯔꯒꯅꯥꯏꯖꯦꯁꯟ IQAirꯅ ꯁꯦꯝ ꯁꯥꯕ ꯋꯥꯔꯜꯗ ꯑꯦꯌꯔ ꯀ꯭ꯋꯥꯂꯤꯇꯤ ꯔꯤꯄꯣꯔꯠ 2020ꯗ ꯐꯣꯡꯈꯤꯕꯅꯤ꯫ ꯃꯁꯤꯒꯤ ꯃꯅꯨꯡꯗ ꯂꯩꯕꯥꯛ ꯑꯁꯤꯒꯤ ꯀꯣꯅꯨꯡꯁꯨ ꯑꯣꯏꯔꯤꯕ ꯗꯤꯜꯂꯤꯅ ꯄ꯭ꯔꯤꯊꯤꯕꯤꯒꯤ ꯈ꯭ꯋꯥꯏꯗꯒꯤ ꯄꯣꯂꯨꯇꯦꯗ ꯑꯣꯏꯕ ꯀꯦꯄꯤꯇꯦꯜ ꯁꯤꯇꯤ ꯑꯣꯏꯔꯦ꯫ ꯗꯤꯜꯂꯤꯒꯤ ꯃꯊꯛꯇ ꯈ꯭ꯋꯥꯏꯗꯒꯤ ꯃꯣꯠꯄ ꯁꯤꯇꯤꯁꯤꯡꯅꯤ ꯍꯥꯏꯅ ꯈꯟꯒꯠꯄꯗ ꯌꯥꯎꯔꯤꯕꯁꯤꯡ ꯑꯗꯨꯗꯤ ꯒꯥꯖꯤꯌꯥꯕꯥꯗ, ꯕꯨꯂꯟꯗꯁꯍꯔ, ꯕꯤꯁꯔꯥꯛ, ꯖꯂꯥꯜꯄꯨꯔ, ꯅꯣꯏꯗꯥ, ꯒ꯭ꯔꯦꯇꯔ ꯅꯣꯏꯗꯥ, ꯀꯥꯟꯄꯨꯔ, ꯂꯈꯅꯧ, ꯃꯤꯔꯠ, ꯑꯒ꯭ꯔꯥ, ꯃꯨꯖꯥꯐꯔꯅꯒꯔ, ꯚꯤꯋꯥꯅꯤ, ꯐꯔꯤꯗꯥꯕꯥꯗ, ꯖꯤꯟꯗ, ꯍꯤꯁꯥꯔ, ꯐꯇꯦꯍꯥꯕꯥꯗ, ꯕꯥꯎꯟꯗꯔꯤ, ꯒꯨꯔꯨꯒ꯭ꯔꯥꯝ, ꯖꯃꯨꯅꯥꯅꯒꯔ, ꯔꯣꯍꯇꯛ, ꯙꯥꯔꯨꯍꯦꯔꯥ ꯑꯃꯁꯨꯡ ꯃꯨꯖꯥꯐꯔꯄꯨꯔꯅꯤ꯫ ꯔꯤꯄꯣꯔꯠ ꯑꯁꯤꯒꯤ ꯃꯇꯨꯡ ꯏꯟꯅ ꯆꯤꯅꯥꯒꯤ ꯖꯤꯟꯖꯤꯌꯥꯡꯅ ꯄ꯭ꯔꯤꯊꯤꯕꯤꯒꯤ ꯈ꯭ꯋꯥꯏꯗꯒꯤ ꯄꯣꯂꯨꯇꯦꯗ ꯑꯣꯏꯕ ꯁꯍꯔ ꯑꯣꯏꯔꯤ ꯑꯃꯁꯨꯡ ꯃꯁꯤꯒꯤ ꯃꯇꯨꯡꯗ ꯂꯩꯕꯥꯛ ꯑꯁꯤꯒꯤ ꯁꯍꯔ ꯃꯥꯄꯟꯅ ꯃꯇꯨꯡ ꯏꯟꯅꯔꯤ꯫ ꯍꯥꯏꯔꯤꯕ ꯔꯤꯄꯣꯔꯠ ꯑꯁꯤ ꯄ꯭ꯔꯤꯊꯤꯕꯤꯒꯤ ꯂꯩꯕꯥꯛ 106ꯀꯤ PM 2.5 ꯗꯥꯇꯥꯗ ꯕꯦꯁ ꯇꯧꯔꯒ ꯁꯦꯝꯈꯤꯕꯅꯤ ꯍꯥꯏꯔꯤ꯫ ꯀ꯭ꯂꯥꯁ 11ꯒꯤ ꯃꯍꯩꯔꯣꯏ ꯀ꯭ꯂꯥꯁꯃꯦꯠ ꯀꯤꯗꯅꯦꯞ ꯇꯧꯈ꯭ꯔꯦ, ꯑꯃ ꯐꯥꯒꯠꯂꯦ꯫ ꯀ꯭ꯂꯥꯁ 11ꯒꯤ ꯃꯍꯩꯔꯣꯏ ꯑꯃ ꯎꯠꯇꯔ ꯄ꯭ꯔꯗꯦꯁꯀꯤ ꯄ꯭ꯔꯌꯥꯒ꯭ꯔꯥꯖꯇ ꯇꯝꯃꯤꯟꯅꯕ ꯃꯃꯥꯟꯅꯕ ꯀꯤꯗꯅꯦꯞ ꯇꯧꯕꯒ ꯃꯔꯤ ꯂꯩꯅꯅ ꯐꯥꯒꯠꯄ ꯉꯝꯂꯦ ꯍꯥꯏꯅ ꯄꯨꯂꯤꯁꯅ ꯐꯣꯡꯗꯣꯛꯈ꯭ꯔꯦ꯫ ꯚꯤꯛꯇꯤꯝ ꯑꯣꯏꯔꯤꯕ ꯇꯟꯕꯤꯔ ꯑꯍꯃꯗꯀꯤ ꯃꯈꯨꯔꯥꯅ ꯐꯣꯡꯗꯣꯛꯄꯗ, ꯅꯨꯄꯥ ꯑꯁꯤ ꯌꯥꯝꯅ ꯊꯤꯅ ꯐꯨꯕꯤꯔꯦ ꯑꯃꯗꯤ ꯚꯤꯗꯤꯑꯣ ꯂꯧꯔꯕ ꯃꯇꯨꯡ ꯑꯦꯀ꯭ꯌꯨꯖ ꯑꯣꯏꯔꯤꯕ ꯑꯃꯗꯤ ꯃꯍꯥꯛꯀꯤ ꯃꯅꯥꯎ ꯅꯨꯄꯥꯒꯅ ꯄꯨꯂꯤꯁꯇ ꯇꯥꯛꯂꯝꯕꯗꯒꯤ ꯍꯥꯠꯀꯅꯤ ꯍꯥꯏꯅ ꯀꯤꯍꯜꯂꯛꯂꯤ ꯍꯥꯏꯔꯦ꯫ ꯅꯨꯄꯥ ꯑꯁꯤ ꯄꯨꯡ 3 ꯂꯣꯝ ꯐꯥꯖꯤꯟꯗꯨꯅ ꯊꯝꯈꯤ ꯍꯥꯏꯅ ꯃꯈꯨꯔꯥꯅ ꯃꯈꯥ ꯇꯥꯅ ꯐꯣꯡꯗꯣꯔꯛꯈꯤ꯫ ꯄ꯭ꯔꯌꯥꯒ꯭ꯔꯥꯖꯀꯤ SP Dinesh ꯁꯤꯡꯅ ꯍꯥꯏ, ꯃꯔꯥꯜ ꯂꯩꯕ ꯑꯃꯗꯤ ꯐꯥꯒꯠꯂꯦ, ꯋꯥꯍꯪ ꯄꯥꯎꯍꯪ ꯃꯈꯥ ꯆꯠꯊꯔꯤ꯫ ꯃꯔꯥꯜ ꯂꯩꯕꯁꯤꯡ ꯐꯥꯒꯠꯄꯗ ꯊꯤꯕ ꯍꯨꯝꯕꯒꯤ ꯊꯕꯛꯁꯨ ꯃꯈꯥ ꯇꯥꯅ ꯆꯠꯊꯔꯤ꯫ ꯊꯧꯗꯣꯛ ꯑꯁꯤ ꯅꯨꯄꯤ ꯃꯆꯥ ꯑꯃꯒꯤ ꯃꯔꯝꯗ ꯍꯧꯔꯛꯈꯤꯕꯅꯤ ꯍꯥꯏꯔꯤ꯫ ꯑꯇꯣꯞꯄ ꯄꯥꯎ ꯑꯃꯗꯁꯨ, ꯃ꯭ꯌꯥꯟꯃꯥꯔꯗ ꯄ꯭ꯔꯣꯇꯦꯁꯇꯔ 20 ꯁꯤꯈꯤꯕꯒ ꯂꯣꯏꯅꯅ ꯄꯨꯟꯅ ꯁꯤꯈꯤꯕ ꯃꯤꯑꯣꯏ ꯃꯁꯤꯡ 180 ꯌꯧꯔꯦ꯫ ꯃ꯭ꯌꯥꯟꯃꯥꯔꯗ ꯅꯤꯡꯊꯧꯀꯥꯕ ꯅꯨꯃꯤꯠꯀꯤ ꯑꯣꯏꯅ ꯁꯦꯀ꯭ꯌꯨꯔꯤꯇꯤ ꯐꯣꯔꯁꯅ ꯑꯀꯟꯕ ꯈꯣꯡꯊꯥꯡ ꯂꯧꯈꯠꯂꯛꯄꯗ ꯃꯤꯑꯣꯏ 21 ꯁꯤꯈꯤꯕꯒ ꯂꯣꯏꯅꯅ ꯍꯧꯖꯤꯛ ꯐꯥꯎꯕꯗ ꯁꯤꯈꯤꯕ ꯄ꯭ꯔꯣꯇꯦꯁꯇꯔ ꯃꯁꯤꯡ 180 ꯌꯧꯔꯦ ꯍꯥꯏꯅ ꯑꯣꯐꯤꯁꯤꯌꯦꯜ ꯁꯣꯔꯁ ꯑꯃꯅ ꯐꯣꯡꯗꯣꯛꯂꯦ꯫ ꯂꯣꯀꯦꯜ ꯃꯣꯅꯤꯇꯔꯤꯡ ꯒ꯭ꯔꯨꯞ ꯑꯃꯅ ꯍꯥꯏꯈꯤꯕꯗ, ꯍꯧꯈꯤꯕ ꯆꯌꯣꯜ 6ꯃꯨꯛꯀꯤ ꯃꯃꯥꯡꯗ ꯃꯤꯂꯤꯇꯔꯤ ꯖꯨꯟꯇꯥꯅ ꯁꯛꯇꯤ ꯄꯥꯏꯁꯤꯟꯈ꯭ꯔꯕ ꯃꯇꯨꯡ ꯇꯥꯔꯛꯄꯗ ꯂꯩꯕꯥꯛ ꯑꯁꯤꯗ ꯄ꯭ꯔꯣꯇꯦꯁ ꯇꯧꯕꯒꯤ ꯈꯣꯡꯖꯪ ꯆꯪꯁꯤꯜꯂꯛꯈꯤꯕꯗꯒꯤ ꯆꯔꯥꯡꯅꯕ ꯐꯤꯕꯝ ꯑꯃ ꯃꯥꯌꯣꯛꯅꯗꯨꯅ ꯂꯥꯛꯂꯤ꯫ ꯐꯦꯕ꯭ꯔꯨꯋꯥꯔꯤꯒꯤ ꯇꯥꯔꯤꯛ 1ꯗ ꯃꯤꯂꯤꯇꯔꯤꯅ ꯁꯛꯇꯤ ꯄꯥꯏꯁꯤꯟꯗꯨꯅ ꯏꯂꯦꯛꯇꯦꯗ ꯁꯤꯚꯤꯂꯤꯌꯟ ꯂꯤꯗꯔ ꯑꯣꯡ ꯁꯥꯟ ꯁꯨ ꯆꯤꯕꯨ ꯐꯥꯖꯤꯟꯗꯨꯅ ꯊꯝꯈꯤꯕꯗꯒꯤ ꯃꯤꯑꯣꯏ ꯆꯥ ꯀꯌꯥꯅ ꯂꯝꯕꯤ ꯁꯣꯔꯣꯛꯇ ꯊꯣꯔꯛꯇꯨꯅ ꯄ꯭ꯔꯣꯇꯦꯁ ꯇꯧꯕꯒꯤ ꯈꯣꯡꯖꯪ ꯆꯪꯁꯤꯟꯗꯨꯅ ꯂꯥꯛꯂꯤꯕꯅꯤ꯫ ꯁꯦꯀ꯭ꯌꯨꯔꯤꯇꯤ ꯐꯣꯔꯁꯅ ꯄ꯭ꯔꯣꯇꯦꯁ ꯇꯧꯔꯤꯕ ꯃꯤꯌꯥꯝ ꯑꯗꯨꯕꯨ tear gas, rubber bullet, live ꯔꯥꯎꯟꯅꯆꯤꯡꯕ ꯁꯤꯖꯤꯟꯅꯗꯨꯅ ꯏꯔꯥꯡ ꯂꯥꯛꯁꯤꯟꯅꯕ ꯍꯣꯠꯅꯔꯤ꯫ Assistance Association for Political Prisoner Local Monitoring Groupꯅꯁꯨ ꯃꯤ ꯐꯥꯈꯤꯕ ꯑꯃꯗꯤ ꯃꯤꯁꯤ ꯃꯤꯅꯥ ꯊꯣꯛꯈꯤꯕ ꯃꯁꯤꯡ ꯑꯗꯨ ꯌꯦꯡꯁꯤꯟꯕꯒꯤ ꯊꯕꯛ ꯆꯠꯊꯔꯤꯕꯅꯤ꯫ ꯅꯤꯡꯊꯧꯀꯥꯕ ꯅꯨꯃꯤꯠꯇ ꯆꯠꯊꯈꯤꯕ ꯍꯤꯡꯁꯥꯒꯤ ꯊꯧꯗꯣꯛꯇ ꯃꯤꯑꯣꯏ 20 ꯁꯤꯔꯦ꯫ ꯃ꯭ꯌꯥꯟꯃꯥꯔꯗ ꯁꯦꯀ꯭ꯌꯨꯔꯤꯇꯤ ꯐꯣꯔꯁꯅ ꯑꯀꯟꯕ ꯈꯣꯡꯊꯥꯡ ꯂꯧꯈꯠꯂꯛꯄꯗꯒꯤ ꯅꯣꯡꯃ ꯅꯣꯡꯃꯒꯤ ꯄ꯭ꯔꯣꯇꯦꯁ ꯁꯤꯕꯒꯤ ꯃꯁꯤꯡ ꯑꯁꯤ ꯍꯦꯟꯒꯠꯂꯛꯂꯦ꯫ UNꯒꯤ ꯃꯥꯏꯀꯩꯗꯒꯤ ꯄꯤꯈꯤꯕ ꯁ꯭ꯇꯦꯠꯃꯦꯟꯠ ꯑꯁꯤ 138 ꯌꯧꯔꯝꯂꯒꯅꯤ ꯍꯥꯏꯕꯒꯤ ꯋꯥꯐꯝ ꯂꯩꯔꯦ꯫ ꯑꯗꯨꯕꯨ ꯂꯣꯀꯦꯜ ꯃꯣꯅꯤꯇꯔꯤꯡ ꯒ꯭ꯔꯨꯞ ꯑꯣꯏꯔꯤꯕ ꯑꯦꯁꯤꯁꯇꯦꯟꯁ ꯑꯦꯁꯣꯁꯤꯌꯦꯁꯟ ꯐꯣꯔ ꯄꯣꯂꯤꯇꯤꯀꯦꯜ ꯄ꯭ꯔꯤꯖꯅꯔꯗꯗꯤ ꯁꯤꯈꯤꯕ ꯃꯤꯑꯣꯏ ꯃꯁꯤꯡ ꯑꯁꯤ 180 ꯍꯦꯜꯂꯝꯂꯒꯅꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫